ꯃꯌꯥꯝꯕꯨ ꯁꯨꯅꯤ ꯁꯣꯏꯕꯝꯒꯤ ꯆꯦꯅꯦꯜ ꯑꯁꯤꯗ ꯃꯌꯥꯝꯕꯨ ꯇꯔꯥꯝꯅ ꯑꯣꯛꯆꯔꯤ. ꯃꯌꯥꯝ ꯉꯁꯤꯗꯤ ꯁꯃꯣꯁꯥ ꯔꯣꯜ ꯀꯔꯝꯅ ꯁꯦꯝꯒꯦ ꯍꯥꯏꯕꯗꯣ ꯃꯌꯥꯝꯗ ꯁꯨꯝ ꯎꯠꯆꯔꯛꯀꯦ. ꯑꯗꯣ ꯃꯌꯥꯝ ꯁꯃꯣꯁꯥꯗꯨꯗꯤ ꯌꯥꯝꯅ ꯈꯨꯠ ꯀꯣꯏꯕ ꯊꯕꯛ ꯑꯣꯏꯕꯅꯤꯅ ꯔꯣꯜꯁꯤꯅ ꯑꯁꯨꯝ ꯇꯥꯁꯤꯟ ꯈꯨꯝꯖꯤꯜꯂꯒ ꯌꯥꯝꯅ ꯂꯥꯏꯕ ꯃꯑꯣꯡꯗ ꯀꯔꯝꯅ ꯁꯦꯝꯒꯅꯤ ꯍꯥꯏꯕꯗꯣ ꯁꯨꯝ ꯎꯠꯆꯔꯛꯀꯦꯀꯣ ꯃꯌꯥꯝꯗ. ꯑꯗꯣ ꯃꯌꯥꯝ ꯁꯤꯗ ꯑꯩ ꯑꯥꯂꯨꯁꯦ ꯐꯖꯅ ꯆꯥꯝꯊꯣꯛꯄꯤꯔꯦ ꯑꯗꯨꯒ ꯃꯁꯨꯡ ꯇꯥꯔꯒ ꯊꯝꯃꯦꯀꯣ. ꯑꯗꯨꯒ ꯀꯨꯀꯔꯗ ꯀꯥꯝꯍꯜꯂꯅꯤ. ꯀꯥꯝꯕꯁꯨ ꯂꯣꯏꯔꯦ ꯃꯌꯥꯝ. ꯑꯗꯨꯒ ꯍꯧꯖꯤꯛ ꯑꯩ ꯃꯦꯗꯥ ꯈꯔ ꯂꯧꯖꯔꯦ. ꯃꯦꯖꯔꯃꯦꯟꯗꯤ ꯇꯧꯖꯗ꯭ꯔꯤꯕꯀꯣ, ꯑꯣꯟꯖꯗ꯭ꯔꯦ. ꯑꯗꯨꯅ ꯑꯩ ꯑꯗꯨꯝ ꯑꯩꯒꯤ ꯀꯌꯥꯝ ꯍꯧꯒꯗꯕꯒꯤ ꯆꯥꯡꯗꯣ ꯂꯧꯔꯒ ꯑꯗꯨꯝ ꯑꯩ ꯍꯥꯞꯆꯤꯟꯖꯔꯦ. ꯑꯗꯣ ꯊꯨꯝ ꯈꯔ ꯑꯃ ꯍꯥꯞꯄꯦ, ꯊꯥꯎ ꯈꯔ ꯑꯃꯒ ꯍꯥꯞꯆꯤꯟꯖꯔꯦ. ꯑꯗꯨꯒ ꯐꯖꯅ ꯑꯣꯠꯈꯥꯏꯕꯤꯔꯁꯤ. ꯊꯥꯎꯁꯦ ꯃꯨꯟꯅ ꯇꯣꯠꯈꯥꯏꯕꯤꯔꯁꯤꯕꯀꯣ. ꯑꯗꯨꯒ ꯃꯇꯨꯝ ꯇꯥꯁꯜꯂꯒ ꯌꯦꯡꯁꯤ ꯃꯇꯨꯝ ꯇꯥꯕ ꯌꯥꯕ꯭ꯔꯥ ꯍꯥꯏꯅ. ꯑꯗꯨ ꯃꯇꯨꯝ ꯇꯥꯔꯦ, ꯌꯥꯔꯦ. ꯍꯧꯖꯤꯛ ꯑꯩ ꯏꯁꯤꯡ ꯍꯩꯖꯤꯟꯖꯔꯒꯦ. ꯏꯁꯤꯡ ꯍꯩꯖꯤꯜꯂꯕ ꯃꯇꯨꯡꯗ ꯑꯩ ꯑꯃꯨꯛ ꯐꯖꯅ ꯇꯣꯠꯄꯤꯔꯒꯦ. ꯇꯣꯠꯂꯕ ꯃꯇꯨꯡꯗ ꯃꯌꯥꯝ ꯁꯨꯃꯥꯏꯅ ꯃꯇꯨꯝ ꯇꯥꯁꯜꯂꯒ ꯊꯝꯃꯦꯀꯣ. ꯑꯗꯣ ꯉꯥꯏꯍꯥꯛꯇꯪ ꯑꯩ ꯈꯨꯝꯖꯤꯜꯂꯒ ꯊꯝꯖꯒꯦ, ꯃꯤꯅꯤꯠ 5-10ꯃꯨꯛ. ꯑꯗꯣ ꯉꯁꯥꯏꯒꯤ ꯑꯥꯂꯨ ꯀꯥꯝꯕꯗꯣ ꯂꯣꯏꯔꯦꯕꯀꯣ. ꯑꯗꯣ ꯑꯩ ꯍꯧꯖꯤꯛ ꯊꯥꯡꯗꯖꯔꯒꯦ, ꯃꯨꯜꯂꯦ. ꯑꯗꯣ ꯌꯦꯡꯁꯤ, ꯆꯦꯛ ꯇꯧꯅ ꯑꯃꯨꯛ ꯌꯦꯡꯉꯁꯤ ꯃꯨꯜꯂꯕ ꯍꯥꯏꯗꯨꯅ. ꯑꯗꯣ ꯍꯧꯖꯤꯛ ꯄꯥꯏꯕꯗꯗꯤ ꯃꯨꯜꯂꯦꯕꯀꯣ. ꯌꯥꯔꯦ, ꯑꯩ ꯂꯧꯊꯣꯛꯆꯔꯒꯦ. ꯄꯨꯈꯝꯗ ꯐꯖꯅ ꯇꯧꯅ ꯂꯧꯊꯣꯛꯆꯔꯦ. ꯑꯗꯨꯒ ꯃꯌꯥꯝꯁꯤꯗ ꯂꯩꯔꯦ ꯁꯃꯣꯁꯥꯗ ꯍꯥꯞꯀꯗꯕ ꯃꯆꯜ ꯃꯌꯥꯝꯁꯤꯡꯁꯦ. ꯍꯋꯥꯏ ꯊꯔꯥꯛ ꯂꯩꯔꯦ, ꯄꯤꯅꯠꯁ ꯂꯩꯔꯦ, ꯄꯤꯅꯠꯁ ꯈꯔ ꯑꯃ ꯉꯧꯔꯒ ꯊꯝꯖꯔꯤꯑꯕꯀꯣ. ꯑꯗꯨꯒ ꯐꯗꯤꯒꯣꯝ ꯂꯩꯔꯦ, ꯇꯤꯜꯍꯧ ꯂꯩꯔꯦ. ꯇꯤꯜꯍꯧꯁꯦ ꯐꯖꯅ ꯀꯨꯞꯅ ꯁꯣꯏꯔꯒ ꯊꯝꯕꯤꯔꯦ. ꯑꯗꯣ ꯉꯁꯥꯏꯒꯤ ꯑꯥꯂꯨ ꯑꯐꯨꯠꯄꯗꯣ ꯁꯤꯗ ꯂꯩꯔꯦꯕꯀꯣ. ꯑꯗꯣ ꯃꯌꯥꯝꯁꯦ ꯃꯤꯛꯁ ꯇꯧꯔꯒ ꯑꯃꯨꯛ ꯉꯧꯔꯛꯀꯗꯧꯔꯤꯕꯅꯦ. ꯑꯗ ꯍꯧꯖꯤꯛ ꯑꯩ ꯁꯤꯗ ꯑꯥꯂꯨꯁꯦ ꯆꯃꯁꯁꯤꯅ ꯇꯧꯔꯒꯀꯣ, ꯍꯥꯏꯗꯤ ꯅꯝꯈꯥꯏꯔꯒꯦ, ꯐꯖꯅ ꯇꯧꯅ ꯅꯝꯈꯥꯏꯖꯔꯒꯦ. ꯂꯣꯏꯅ ꯀꯨꯞꯅ ꯅꯝꯈꯥꯏꯒꯗꯕꯗꯤ ꯅꯠꯇꯦꯕꯀꯣ, ꯃꯇꯨꯝ ꯁꯨꯝ ꯈꯇꯪ ꯂꯩꯍꯟꯒꯦ. ꯑꯗꯨꯅ ꯃꯍꯥꯎ ꯂꯩꯕꯁꯨ ꯍꯦꯟꯕꯅꯦ. ꯑꯗꯣ ꯃꯌꯥꯝ ꯑꯩ ꯍꯧꯖꯤꯛ ꯁꯤꯗ ꯈꯥꯡꯁꯦ ꯊꯥꯡꯒꯠꯆꯔꯦ, ꯉꯧꯕ ꯍꯧꯖꯔꯦ ꯇꯤꯜꯍꯧꯁꯦ. ꯊꯥꯎꯗꯤ ꯌꯥꯝꯅ ꯀꯟꯅ ꯍꯥꯞꯇ꯭ꯔꯦ, ꯑꯃꯨꯛ ꯊꯥꯎꯗ ꯇꯥꯎꯒꯗꯧ ꯑꯣꯏꯕꯅꯤꯅ. ꯑꯗꯨꯅ ꯈꯔ ꯑꯃ ꯁꯨꯃꯥꯏꯅ ꯉꯧꯔꯦ. ꯕ꯭ꯔꯥꯎꯟ ꯑꯣꯏꯔꯛꯄ ꯀꯥꯟꯁꯤꯗ ꯍꯋꯥꯏ ꯊꯔꯥꯛꯁꯦ ꯑꯃꯨꯛ ꯍꯥꯞꯆꯤꯟꯕꯤꯔꯦ. ꯍꯥꯞꯆꯤꯜꯂꯒ ꯃꯇꯨꯡꯗ ꯉꯥꯏꯍꯥꯛ ꯉꯧꯕꯤꯔꯅꯤ. ꯑꯗꯨꯒ ꯍꯥꯞꯀꯗꯕ ꯊꯨꯝ ꯈꯔ ꯍꯥꯞꯄꯅꯤ, ꯃꯆꯨ, ꯃꯔꯣꯏ, ꯃꯣꯔꯣꯛ ꯀꯩꯀꯥꯁꯨ ꯂꯣꯏꯅ ꯍꯥꯞꯆꯤꯟꯕꯤꯔꯅꯤꯀꯣ. ꯑꯗꯨꯒ ꯐꯖꯅ ꯑꯣꯠꯈꯥꯏꯕꯤꯔꯁꯤ ꯃꯨꯟꯅ ꯇꯧꯅ. ꯉꯥꯏꯍꯥꯛꯇꯪ ꯑꯃꯨꯛ ꯃꯈꯨꯝꯁꯦ ꯈꯨꯝꯖꯤꯜꯂꯒ ꯊꯝꯒꯦ ꯂꯣ ꯐ꯭ꯂꯦꯝꯗ. ꯑꯗꯣ ꯃꯨꯜꯂꯦ, ꯍꯋꯥꯏ ꯊꯔꯥꯛꯁꯦ ꯈꯤꯇꯪ ꯃꯣꯟꯊꯔꯦꯀꯣ. ꯑꯗꯨꯒꯤ ꯃꯇꯨꯡꯗ ꯑꯩ ꯍꯧꯖꯤꯛ ꯑꯃꯨꯛ ꯑꯥꯂꯨꯁꯦ ꯂꯣꯏꯅ, ꯉꯁꯥꯏꯒꯤ ꯅꯝꯈꯥꯏꯅ ꯊꯝꯕ ꯑꯥꯂꯨꯁꯦ ꯂꯣꯏꯅ ꯍꯥꯞꯆꯤꯟꯖꯔꯒꯦ. ꯑꯗꯨꯒ ꯐꯖꯅ ꯑꯣꯠꯈꯥꯏꯕꯤꯔꯁꯦ, ꯃꯨꯟꯅ ꯇꯧꯅ ꯑꯣꯠꯈꯥꯏꯕꯤꯔꯁꯦ. ꯑꯗꯨꯒ ꯐꯗꯤꯒꯣꯝ ꯉꯁꯥꯏꯒꯤ ꯁꯣꯏꯅ ꯊꯝꯕꯁꯤꯃꯁꯨ ꯆꯥꯏꯁꯤꯟꯕꯤꯔꯁꯦ. ꯑꯗꯨꯒ ꯄꯤꯅꯠꯁꯦ ꯑꯃꯨꯛ ꯍꯥꯞꯆꯤꯟꯕꯤꯔꯁꯤꯀꯣ, ꯃꯣꯏꯗꯤ ꯃꯨꯜꯂꯕ ꯑꯣꯏꯕꯅꯤꯅ. ꯑꯗꯣ ꯍꯧꯖꯤꯛ ꯑꯩꯁꯦ ꯉꯧꯕꯗꯤ ꯉꯧꯔꯔꯣꯏ, ꯐꯖꯅ ꯇꯣꯠꯈꯥꯏꯔꯒ ꯃꯨꯟꯅ ꯑꯣꯠꯈꯥꯏꯔꯒꯀꯣ ꯊꯝꯃꯁꯤ. ꯍꯧꯖꯤꯛ ꯄꯨꯈꯝꯗ ꯂꯧꯊꯣꯛꯆꯔꯦ. ꯑꯗꯣ ꯍꯧꯖꯤꯛ ꯉꯁꯥꯏꯒꯤ ꯑꯩꯅ ꯈꯨꯝꯖꯤꯜꯂꯒ ꯊꯝꯈꯤꯕ ꯑꯇꯥꯁꯦꯀꯣ, ꯑꯁꯤ ꯑꯃꯨꯛ ꯐꯖꯅ ꯅꯩꯈꯥꯏꯕꯤꯔꯁꯤ. ꯂꯧꯊꯣꯛꯄꯤꯔꯕ ꯃꯇꯨꯡꯗ ꯃꯈꯨꯠꯅ ꯐꯖꯅ ꯅꯩꯔꯤꯉꯩꯒꯤꯗꯤ ꯑꯗꯨꯝ ꯃꯍꯥꯎꯁꯦ ꯂꯩꯒꯗꯧꯔꯤꯕꯅꯦꯕꯀꯣ. ꯀꯦꯝꯕꯁꯨ ꯍꯦꯟꯒꯅꯤ, ꯃꯣꯟꯕꯁꯨ ꯍꯦꯟꯒꯅꯤ. ꯑꯗꯨꯒ ꯐꯖꯅ ꯁꯤꯗ ꯇꯩꯊꯣꯛꯄꯤꯔꯦ. ꯑꯗꯨꯒ ꯇꯩꯊꯣꯛꯄꯤꯔꯕ ꯃꯇꯨꯡꯗ ꯈꯨꯠ ꯑꯅꯤꯁꯤꯃꯨꯛ ꯆꯪꯉꯒ ꯐꯖꯅꯀꯣ ꯃꯐꯝꯁꯦ ꯃꯔꯥꯡ ꯀꯥꯏꯅ ꯇꯧꯔꯒ ꯑꯁꯨꯃꯥꯏꯅ ꯇꯣꯠꯄꯁꯤꯅ ꯅꯨꯡꯉꯥꯏ ꯍꯥꯏꯗꯅ ꯑꯩꯗꯤ ꯇꯧꯋꯦꯕꯀꯣ. ꯑꯗꯨꯅ ꯁꯨꯃꯥꯏꯅ ꯐꯖꯅ ꯃꯈꯨꯠ ꯑꯅꯤꯁꯤꯅ ꯆꯪꯅ ꯅꯣꯏꯈꯥꯏꯕꯤꯔꯅꯤ. ꯑꯗꯨꯒ ꯍꯧꯖꯤꯛ ꯌꯥꯔꯅꯤ. ꯃꯇꯨꯝꯁꯦ ꯑꯃꯃꯝ ꯇꯧꯅ ꯑꯩ ꯂꯧꯊꯣꯛꯆꯔꯒꯦ. ꯃꯆꯥ ꯇꯧꯔꯒ ꯇꯟ ꯇꯛꯄꯗꯧꯅ ꯁꯨꯃꯥꯏꯅ ꯂꯧꯊꯣꯛꯆꯔꯦ. ꯑꯗꯨꯒ ꯍꯧꯖꯤꯛ ꯑꯃꯨꯛ ꯑꯩ ꯇꯟꯁꯦ ꯈꯨꯕꯥꯛ ꯑꯅꯤꯁꯤꯗ ꯊꯝꯃ ꯐꯖꯅ ꯅꯣꯏꯈꯥꯏꯕꯤꯔꯁꯤꯕꯀꯣ. ꯑꯗꯨꯒ
ꯍꯧꯖꯤꯛ ꯑꯩ ꯇꯟꯁꯦ ꯇꯟ ꯇꯛꯄꯗꯧꯅ ꯇꯛꯑꯁꯤ ꯐꯖꯅ ꯁꯨꯃꯥꯏꯅ ꯑꯃꯨꯛ ꯇꯛꯊꯔꯁꯤ ꯌꯥꯝ ꯊꯥꯅꯗꯤ ꯇꯧꯔꯣꯏꯀꯣ ꯑꯗꯨꯒ ꯐꯖꯅ ꯁꯨꯃꯥꯏꯅ ꯄꯥꯛꯅ ꯇꯛꯆꯔꯦ ꯑꯗꯣ ꯌꯥꯝ ꯀꯟꯅꯗꯤ ꯊꯥꯍꯜꯂꯔꯣꯏꯁꯦ ꯌꯥꯝ ꯊꯥꯔꯒꯗꯤ ꯃꯨꯟꯕꯁꯨ ꯋꯥꯔꯅꯤ ꯑꯗꯨꯒ ꯃꯨꯟꯕꯗꯁꯨ ꯃꯇꯝ ꯑꯗꯨꯝ ꯆꯪꯒꯅꯤ ꯑꯗꯨ ꯁꯨꯃꯥꯏꯅ ꯃꯌꯥꯏꯗ ꯈꯥꯏꯗꯣꯛꯆꯔꯤꯕꯀꯣ ꯆꯥꯀꯨꯁꯤꯅ ꯇꯧꯔꯒ ꯑꯗꯨꯒ ꯃꯌꯥꯏꯁꯦ ꯈꯤꯇꯪ ꯑꯃꯨꯛ ꯊꯥꯔꯦ ꯍꯥꯏꯗꯅ ꯑꯩ ꯁꯨꯃꯥꯏꯅ ꯈꯔ ꯑꯗꯨꯝ ꯇꯛꯆꯕꯅꯤ ꯌꯥꯝꯅ ꯊꯥꯔꯗꯤ ꯃꯨꯟꯕꯗꯨꯁꯨ ꯋꯥꯏ ꯑꯗꯨꯒ ꯃꯌꯥꯏꯁꯤꯗ ꯑꯃꯨꯛ ꯑꯩꯅ ꯃꯁꯨꯡ ꯑꯃꯨꯛ ꯇꯥꯖꯔꯤꯕꯀꯣ ꯑꯁꯨꯃꯥꯏꯅ ꯉꯁꯥꯏꯒꯤ ꯑꯩꯅ ꯑꯂꯨ ꯉꯧꯅ ꯊꯝꯈꯤꯕꯗꯣ ꯃꯌꯥꯏꯁꯤꯗ ꯁꯨꯝꯅ ꯍꯥꯞꯆꯤꯟꯕꯤꯔꯅꯤ ꯑꯗꯨꯒ ꯃꯄꯥꯟꯁꯤꯗ ꯏꯁꯤꯡꯁꯤꯅ ꯈꯤꯇꯪ ꯑꯃ ꯁꯨꯃꯥꯏꯅ ꯇꯩꯁꯤꯟꯕꯤꯔꯁꯤ ꯑꯗꯨꯒ ꯁꯨꯃꯥꯏꯅ ꯇꯧꯅ ꯊꯨꯞꯆꯤꯟꯖꯔꯁꯤ ꯍꯥꯏꯗꯤ ꯔꯣꯜꯁꯤ ꯁꯨꯃꯥꯏꯅ ꯇꯧꯅ ꯀꯣꯟꯁꯤꯟꯖꯔꯁꯤꯕꯀꯣ ꯑꯗꯨ ꯁꯃꯣꯁꯥꯗꯨꯗꯤ ꯌꯥꯝꯅ ꯈꯨꯠ ꯀꯣꯏꯕꯅꯦ ꯑꯗꯣ ꯑꯁꯤꯗꯤ ꯌꯥꯝꯅ ꯂꯥꯏꯕꯅꯦ ꯑꯗꯨꯝ ꯔꯣꯜ ꯇꯧꯁꯟꯈ꯭ꯔꯒ ꯀꯣꯟꯍꯟꯈ꯭ꯔꯒ ꯑꯗꯨꯝ ꯂꯣꯏꯔꯦꯕꯀꯣ ꯑꯗꯨꯅꯤ ꯃꯌꯥꯝ ꯁꯤꯗ ꯂꯩꯔꯦ ꯑꯩꯅ ꯍꯧꯖꯤꯛ ꯂꯣꯏꯅ ꯁꯦꯝꯕ ꯂꯣꯏꯔꯦꯕꯀꯣ ꯑꯗꯨꯒ ꯑꯩ ꯍꯧꯖꯤꯛ ꯈꯥꯡꯁꯤꯗ ꯍꯧꯕꯒꯤ ꯊꯥꯡꯒꯠꯆꯔꯦ ꯊꯥꯎ ꯍꯩꯖꯤꯟꯖꯔꯦ ꯑꯗꯣ ꯊꯥꯎꯁꯦ ꯌꯥꯝ ꯀꯟꯅ ꯁꯥꯗ꯭ꯔꯤꯉꯩꯗ ꯍꯥꯞꯆꯤꯟꯖꯔꯁꯤ ꯊꯥꯎ ꯌꯥꯝ ꯀꯟꯅ ꯁꯥꯔꯒꯗꯤ ꯀꯥꯁꯤꯟꯕꯅ ꯍꯥꯟꯈꯤꯅꯤ ꯃꯨꯟꯕꯗꯣ ꯋꯥꯍꯧꯔꯅꯤ ꯑꯗꯨꯒ ꯀꯦꯝꯁꯨ ꯀꯦꯝꯃꯔꯣꯏ ꯑꯗꯨꯅ ꯊꯥꯎꯁꯦ ꯌꯥꯝ ꯀꯟꯅ ꯁꯥꯗ꯭ꯔꯤꯉꯩꯗ ꯁꯨꯃꯥꯏꯅ ꯍꯥꯞꯆꯤꯟꯖꯔꯁꯤ ꯑꯗꯨꯒ ꯁꯨꯃꯥꯏꯅ ꯈꯔ ꯊꯥꯎꯁꯦ ꯁꯨꯝ ꯏꯟꯕꯤꯕꯀꯣ ꯍꯥꯏꯗꯤ ꯃꯥꯒꯤ ꯀꯩꯅꯣꯗꯣ ꯁꯨꯝ ꯆꯪꯕꯒꯤꯗꯃꯛꯇ ꯑꯗꯨꯒ ꯁꯨꯃꯥꯏꯅ ꯁꯨꯝ ꯑꯃꯃꯝ ꯇꯧꯅ ꯑꯣꯟꯊꯣꯛꯆꯔꯒꯦ ꯑꯗꯣ ꯍꯧꯖꯤꯛ ꯑꯩꯒꯤꯁꯦ ꯃꯆꯨꯁꯦ ꯕ꯭ꯔꯥꯎꯟ ꯑꯣꯏꯁꯤꯜꯂꯛꯑꯦ ꯃꯨꯟꯁꯤꯜꯂꯛꯀꯗꯧꯔꯦ ꯑꯗꯨ ꯃꯌꯥꯝ ꯃꯨꯜꯂꯦ ꯑꯩꯒꯤꯁꯦ ꯍꯧꯖꯤꯛ ꯊꯥꯡꯗꯖꯔꯒꯦ ꯁꯨꯃꯥꯏꯅ ꯂꯧꯊꯣꯛꯆꯔꯦ ꯄ꯭ꯂꯦꯠ ꯑꯃꯗ ꯃꯌꯥꯝ ꯃꯁꯛꯁꯦ ꯎꯕꯗ ꯍꯥꯎꯁꯨ ꯍꯥꯎꯒꯗꯕ ꯃꯑꯣꯡ ꯃꯥꯟꯗ꯭ꯔꯣ ꯑꯗꯣ ꯃꯌꯥꯝ ꯑꯩ ꯍꯧꯕ ꯂꯣꯏꯖꯔꯦ ꯑꯗꯣ ꯁꯨꯃꯥꯏꯅ ꯌꯥꯝꯅ ꯂꯥꯏꯕ ꯃꯑꯣꯡꯗ ꯃꯌꯥꯝꯁꯨ ꯇ꯭ꯔꯥꯏ ꯑꯃꯇꯪ ꯇꯧꯔꯒ ꯌꯦꯡꯕꯤꯌꯨ ꯌꯥꯝꯅꯁꯨ ꯍꯥꯎꯋꯦ ꯌꯥꯝꯅꯁꯨ ꯀꯦꯝꯃꯤ ꯍꯥꯎꯁꯨ ꯍꯥꯎꯋꯦ ꯌꯥꯝꯅꯁꯨ ꯈꯨꯠꯁꯨ ꯌꯥꯝ ꯆꯪꯗꯕ ꯍꯥꯏꯇꯥꯔꯦꯀꯣ ꯑꯗꯣ ꯌꯥꯝ ꯂꯥꯏꯅ ꯍꯧꯕ ꯃꯑꯣꯡꯗ ꯁꯨꯃꯥꯏꯅ ꯁꯃꯣꯁꯥ ꯔꯣꯜ ꯃꯌꯥꯝꯁꯨ ꯍꯧꯔꯒ ꯇ꯭ꯔꯥꯏ ꯇꯧꯔꯒ ꯌꯦꯡꯕꯤꯌꯨ ꯍꯧꯅ ꯑꯗꯣ ꯃꯌꯥꯝ ꯑꯩꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ ꯁꯕꯁꯀ꯭ꯔꯥꯏꯕ ꯀꯃꯦꯟ ꯇꯧꯕꯤꯔꯝꯃꯣ ꯅꯨꯡꯁꯤꯕꯤꯗꯨꯅ ꯕꯥꯏ ꯕꯥꯏ